ꯍꯦꯜꯂꯣ ꯃꯌꯥꯝ, ꯃꯌꯥꯝ ꯀꯃꯥꯏ ꯀꯃꯥꯏꯅ ꯇꯧꯕꯤꯔꯤꯒꯦ? ꯃꯌꯥꯝ, ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯃꯌꯥꯝ, ꯉꯁꯤꯒꯤ ꯚꯤꯗꯤꯑꯣꯁꯦ ꯑꯇꯩ ꯅꯠꯇꯦ, ꯇꯣꯀꯤꯌꯣꯗ ꯍꯥꯏꯇꯥꯔꯦ, ꯊꯥ ꯑꯃꯃꯨꯛꯀꯤ ꯇ꯭ꯔꯦꯅꯤꯡ ꯂꯥꯛꯄ ꯏꯆꯟ ꯑꯃ ꯂꯥꯛꯆꯕꯅꯦ꯫ ꯑꯗꯣ ꯀꯃꯥꯏ ꯀꯃꯥꯏꯅ ꯇꯧꯒꯦ ꯖꯄꯥꯟꯁꯦ ꯍꯥꯏꯕꯅꯆꯤꯡꯕ ꯍꯥꯏꯇꯥꯔꯦꯀꯣ, ꯀꯩ ꯃꯔꯝꯒꯤ ꯂꯥꯛꯄꯅꯣ, ꯀꯃꯥꯏꯅ ꯇꯧꯒꯦꯗꯣ ꯑꯩ ꯃꯌꯥꯝ ꯋꯥꯍꯪ ꯄꯥꯎꯍꯪ ꯇꯧꯖꯒꯦ ꯍꯥꯏꯇꯥꯔꯦꯀꯣ꯫ ꯃꯌꯥꯝ ꯇꯥꯃꯤꯟꯅꯁꯦ꯫ ꯏꯆꯟ ꯃꯌꯥꯝꯗ ꯏꯟꯇ꯭ꯔꯣ ꯑꯝꯇ ꯇꯧꯁꯦ꯫ ꯍꯦꯜꯂꯣ ꯑꯦꯕ꯭ꯔꯤꯋꯥꯟ, ꯑꯩꯒꯤ ꯃꯤꯡ ꯉꯥꯟꯊꯣꯏ ꯀꯧꯋꯦ꯫ ꯑꯩ ꯀꯛꯆꯤꯡ ꯁꯨꯃꯥꯡ ꯂꯩꯀꯥꯏꯗꯒꯤꯅꯦ꯫ ꯑꯩꯁꯦ ꯀꯨꯔꯥꯀꯣ ꯄ꯭ꯔꯥꯏꯚꯦꯠ ꯂꯤꯃꯤꯇꯦꯠ ꯀꯝꯄꯅꯤꯗ, ꯔꯦꯁꯇꯨꯔꯦꯟ ꯑꯃꯗ ꯑꯩꯁꯦ ꯕꯦꯡꯒ꯭ꯂꯣꯔꯒꯤ ꯕ꯭ꯔꯥꯟꯁꯇ ꯊꯕꯛ ꯇꯧꯖꯕꯅꯦ꯫ ꯑꯗꯨꯒ ꯍꯧꯖꯤꯛ ꯍꯧꯖꯤꯛ ꯑꯩ ꯖꯄꯥꯟꯗ 1 ꯃꯟ ꯇ꯭ꯔꯦꯅꯤꯡꯒꯤꯗꯃꯛ ꯂꯥꯛꯆꯕꯅꯦ꯫ ꯑꯣꯀꯦ, ꯕꯦꯡꯒ꯭ꯂꯣꯔꯗ ꯀꯩꯅꯣ ꯇꯧꯕꯗꯤ ꯆꯍꯤ ꯀꯌꯥꯃꯨꯛ ꯁꯨꯔꯦ? ꯕꯦꯡꯒ꯭ꯂꯣꯔꯗ ꯇꯧꯕꯁꯦ ꯑꯩ ꯆꯍꯤ 2 ꯁꯨꯔꯦ꯫ ꯆꯍꯤ 2 ꯁꯨꯔꯦꯕꯀꯣ꯫ ꯑꯗꯨꯒ ꯑꯍꯥꯟꯕ ꯑꯣꯏꯗꯣꯏꯅꯦꯕ ꯏꯟꯗꯤꯌꯥꯗꯒꯤ ꯃꯄꯥꯟ ꯊꯣꯛꯑꯒ ꯁꯨꯃꯥꯏꯅ ꯂꯥꯛꯄꯁꯤꯀꯣ꯫ ꯑꯗꯣ ꯀꯃꯥꯏ ꯀꯃꯥꯏ ꯀꯩꯀꯩ ꯑꯋꯥ ꯅꯨꯡꯉꯥꯏ ꯊꯦꯡꯅꯈꯤ, ꯀꯃꯥꯏꯅ ꯇꯧꯈꯤ, ꯑꯝꯇ ꯌꯥꯝ ꯇꯦꯜꯂꯞꯅ ꯃꯌꯥꯝꯗ ꯍꯥꯏꯕꯤꯌꯨꯅꯦ꯫ ꯑꯩꯁꯦ ꯏꯊꯟ ꯈꯛꯇ ꯐꯥꯔꯁ ꯇꯥꯏꯝ ꯂꯥꯛꯆꯕ, ꯑꯗꯨꯅ ꯍꯥꯏꯕꯗꯤ ꯀꯟꯇ꯭ꯔꯤ ꯑꯃꯗꯒꯤ ꯀꯟꯇ꯭ꯔꯤ ꯑꯃꯗ ꯏꯟꯇꯔꯅꯦꯁꯅꯦꯜ ꯐ꯭ꯂꯥꯏꯠꯇ ꯂꯥꯛꯆꯕꯁꯤ, ꯏꯊꯟꯇ ꯂꯥꯛꯆꯕꯁꯤ ꯌꯥꯝꯅ ꯀꯤꯈꯤ ꯑꯍꯥꯟꯕ ꯂꯥꯛꯑꯝꯗꯥꯏꯗ꯫ ꯑꯗꯨꯅ ꯑꯩꯅ ꯗꯥ ꯔꯥꯖ ꯕꯣꯕꯣꯒꯤ ꯃꯇꯦꯡ ꯂꯧꯖꯔꯒ, ꯃꯥꯅ ꯒꯥꯏꯗ ꯇꯧꯕꯤꯕ, ꯑꯗꯨꯒ ꯗꯥ ꯔꯥꯖ ꯕꯣꯕꯣꯒꯤ ꯕ꯭ꯔꯗꯔ, ꯃꯥꯅ ꯑꯩꯕꯨ ꯑꯦꯌꯥꯔꯄꯣꯔꯠꯇ ꯒꯥꯏꯗ ꯇꯧꯕꯤꯕ, ꯑꯗꯨꯒ ꯑꯦꯌꯥꯔꯄꯣꯔꯠ ꯃꯅꯨꯡꯗꯁꯨ ꯏꯆꯦ ꯀꯤꯔꯟꯃꯂꯥ ꯈꯣꯏ ꯃꯣꯏꯅꯁꯨ ꯃꯇꯦꯡ ꯇꯧꯕꯤꯔꯛꯈꯤ꯫ ꯃꯣꯏꯅ ꯃꯇꯦꯡ ꯇꯧꯕꯤꯔꯒ ꯑꯩꯁꯦ ꯁꯤꯗ ꯂꯥꯛꯄ ꯉꯝꯖꯕꯅꯤ꯫ ꯗꯦꯜꯂꯤꯗꯒꯤꯅ ꯇꯣꯀꯤꯌꯣ ꯐꯥꯎꯒꯤ ꯂꯥꯛꯄꯒꯤ ꯖꯔꯅꯤꯗꯣ ꯀꯃꯥꯏ ꯀꯃꯥꯏꯅ ꯇꯧꯈꯤꯒꯦ? ꯗꯦꯜꯂꯤꯗꯒꯤ ꯑꯩ ꯂꯥꯛꯈꯤꯕꯁꯤ ꯑꯩ ꯇꯨꯝꯃꯤꯀꯥꯟꯗ ꯈꯪꯍꯧꯗꯦ, ꯏꯁꯦꯡ ꯁꯦꯡꯅ ꯍꯥꯏꯔꯗꯤ꯫ ꯌꯥꯝꯅ ꯅꯨꯡꯉꯥꯏꯕ, ꯑꯗꯨꯅ ꯑꯗꯨꯃꯥꯏꯅ ꯇꯨꯝꯃꯒ ꯑꯗꯨꯝ ꯐ꯭ꯂꯥꯏꯠꯁꯤ ꯇꯥꯔꯝꯗꯥꯏ ꯑꯗꯨꯋꯥꯏꯒꯤꯗꯨꯗ ꯑꯩꯁꯤ ꯃꯤꯀꯞ ꯊꯣꯛꯂꯛꯑꯦ ꯑꯗꯨꯗ ꯈꯛꯇ꯫ ꯑꯗꯨꯒ ꯐ꯭ꯂꯥꯏꯠꯁꯤ ꯇꯥꯔꯀꯥꯟꯗꯁꯤꯗ ꯃꯣꯏ ꯏꯃꯤꯒ꯭ꯔꯦꯁꯟꯒ ꯇꯧꯗꯅ ꯌꯥꯝꯅ ꯄ꯭ꯔꯣꯁꯦꯁꯁꯦ ꯑꯗꯨꯃꯥꯏꯅ ꯂꯩꯌꯦ꯫ ꯑꯩꯉꯣꯟꯗ ꯌꯥꯝꯅ, ꯑꯍꯥꯟꯕꯅꯤꯅ ꯀꯩꯝꯇ ꯈꯪꯗꯕ, ꯑꯗꯨꯒ ꯃꯣꯏꯅ ꯐꯣꯝ ꯄꯤꯌꯦꯕ꯫ ꯀꯁꯇꯝ ꯗꯤꯀ꯭ꯂꯥꯔꯦꯁꯟꯒꯤ, ꯀꯁꯇꯝꯒꯤ ꯗꯤꯀ꯭ꯂꯥꯔꯦꯁꯟ ꯐꯣꯝ꯫ ꯗꯤꯀ꯭ꯂꯥꯔꯦꯁꯟ ꯐꯣꯝ, ꯍꯣꯏ, ꯑꯗꯨꯃꯥꯏꯅ ꯄꯤ ꯀꯥꯟꯗ ꯑꯩꯗꯤ ꯏꯉꯥꯎ ꯉꯥꯎꯔꯦ, ꯀꯔꯤꯅꯣ, ꯀꯔꯤ ꯐꯣꯝꯅꯣ ꯃꯦꯟꯗꯣꯏ ꯁꯨꯃꯥꯏꯅ ꯑꯦꯌꯥꯔꯄꯣꯔꯠꯇ ꯁꯨꯃꯥꯏꯅ ꯇꯧꯕꯁꯤꯗꯤ ꯑꯩꯒꯤꯗꯤ ꯑꯍꯥꯟꯕꯅꯤꯅ꯫ ꯑꯗꯨꯒ ꯖꯄꯥꯟꯗꯗꯤ ꯅꯣꯡꯉꯥꯜꯂꯕ, ꯑꯗꯨꯕꯨ ꯑꯩꯈꯣꯏ ꯏꯟꯗꯤꯌꯥꯗꯗꯤ ꯑꯍꯤꯡꯒꯤ ꯃꯇꯝ ꯑꯣꯏꯗꯣꯏꯅꯦꯕ꯫ ꯑꯗꯨꯗ ꯑꯩꯅ ꯗꯥ ꯆꯤꯇ꯭ꯔꯗ ꯀꯣꯜ ꯇꯧꯔꯒ ꯑꯗꯨꯃꯥꯏꯅ ꯍꯪꯉꯦ꯫ ꯗꯥ ꯆꯤꯇ꯭ꯔꯗꯤ ꯇꯨꯝꯃꯝꯗ꯭ꯔꯤ꯫ ꯃꯥꯗꯤ ꯑꯩ ꯆꯠꯈꯤꯕꯗꯣ, ꯃꯥꯅ ꯍꯥꯏꯗꯤ ꯄꯥꯈꯠꯆꯕ, ꯑꯩꯒꯤꯁꯨ ꯑꯍꯥꯟꯕꯅꯤ ꯍꯥꯏꯕꯒꯤ ꯃꯥꯅ ꯃꯆꯟꯒꯨꯝꯅ ꯑꯗꯨꯃꯥꯏꯅ ꯒꯥꯏꯗ ꯇꯧꯕꯤꯔꯛꯄ꯫ ꯑꯗꯨ ꯃꯥꯅ ꯑꯩꯉꯣꯟꯗ ꯇꯥꯛꯄꯤꯔꯒ ꯑꯗꯨꯃꯥꯏꯅ ꯃꯇꯦꯡ ꯄꯥꯡꯕꯤꯔꯛꯈꯤ꯫ ꯑꯣ, ꯑꯗꯨꯒ ꯑꯗꯨꯝ ꯀꯩꯅꯣꯅ ꯄꯤꯛ ꯑꯞ ꯇꯧꯕꯤꯔ ꯂꯥꯛꯑꯦ, ꯅꯣꯏꯒꯤ ꯃꯦꯅꯦꯖꯔꯅ? ꯑꯩꯈꯣꯏꯒꯤ ꯁꯥꯔ, MD ꯁꯔꯅ, ꯁꯔ ꯍꯤꯔꯣ ꯃꯥꯁꯥꯟ, ꯃꯥꯅ ꯄꯤꯛ ꯎꯞ ꯇꯧꯕ ꯂꯥꯛꯑꯦ ꯑꯦꯌꯥꯔꯄꯣꯔꯠꯇ꯫ ꯑꯣꯀꯦ, ꯑꯗꯒꯤ ꯀꯃꯥꯏꯅ, ꯍꯥꯏꯗꯤ ꯅꯪ ꯂꯥꯛꯑꯝꯗꯥꯏꯗ ꯑꯩ ꯆꯠꯂꯁꯤꯔ ꯆꯠꯀꯨꯝꯁꯤꯔ ꯆꯃꯝꯅꯕ, ꯑꯗꯒꯤ ꯅꯪꯉꯣꯟꯗ ꯀꯤꯕ ꯄꯥꯈꯠꯄ ꯃꯌꯥꯝ ꯁꯨꯝ ꯐꯥꯎꯈꯤꯗꯅ, ꯃꯌꯥꯝ ꯑꯩꯉꯣꯟꯗ ꯄꯥꯎ ꯐꯥꯎꯔꯛꯄ ꯀꯥꯟꯗ, ꯑꯗꯣ ꯁꯤ ꯌꯧꯔꯀꯥꯟꯗꯗꯤ ꯋꯥꯈꯜꯗꯣ ꯀꯃꯥꯏꯅ ꯐꯥꯎꯏ? ꯀꯩ ꯀꯩ, ꯍꯥꯏꯗꯤ ꯍꯧꯖꯤꯛ ꯍꯞꯇꯥꯃꯨꯛ ꯐꯥꯔꯦ ꯂꯥꯛꯄ ꯅꯨꯃꯤꯠꯇꯨꯗꯒꯤꯅ ꯃꯔꯛꯁꯤꯗ ꯀꯃꯥꯏ ꯀꯃꯥꯏꯅ ꯇꯧꯒꯦ ꯍꯥꯏꯐꯦꯠ ꯃꯌꯥꯝꯗ ꯍꯥꯏꯕꯤꯌꯨꯅꯦ꯫ ꯑꯁꯤꯗ ꯌꯧꯔꯀꯥꯟꯁꯤꯗꯗꯤ, ꯍꯥꯏꯕꯗꯤ ꯍꯥꯟꯅꯗꯒꯤꯁꯨ ꯑꯗꯨꯝ ꯈꯔꯗꯤ ꯈꯪꯉꯦ, ꯍꯥꯏꯕꯗꯤ ꯖꯄꯥꯅꯤꯁꯁꯤꯡ ꯌꯥꯝꯅ ꯏꯟꯇꯦꯂꯤꯖꯦꯟ ꯂꯩꯕ, ꯃꯣꯏꯗꯤ ꯌꯥꯝꯅ ꯗꯤꯕꯂꯞ ꯀꯟꯇ꯭ꯔꯤ ꯑꯣꯏꯕ, ꯑꯁꯨꯃꯥꯏꯅ ꯃꯤꯁꯤꯡꯁꯤ ꯐꯕꯅꯤꯅ ꯀꯩꯁꯨ ꯀꯤꯅꯤꯡꯉꯥꯏ ꯃꯆꯥꯛ ꯑꯣꯏꯗꯦ ꯍꯥꯏꯕ꯫ ꯍꯥꯏꯕꯗꯤ ꯑꯃꯔꯣꯝꯗ ꯍꯥꯏꯔꯗꯤ, ꯖꯄꯥꯟꯗ ꯂꯩꯕꯕꯨꯗꯤ ꯏꯟꯗꯤꯌꯥꯗ ꯂꯩꯕꯅ ꯍꯦꯟꯅ ꯀꯤ ꯍꯥꯏꯔꯤꯕ꯫ ꯑꯗꯨꯃꯥꯏꯅ ꯃꯤꯁꯨ ꯐꯕ, ꯑꯗꯨꯒ ꯃꯣꯏꯒꯤ ꯗꯤꯐ꯭ꯔꯦꯟꯁꯁꯤ ꯌꯥꯝꯅ ꯂꯩꯈ꯭ꯔꯦ ꯏꯟꯗꯤꯌꯥꯒ ꯖꯄꯥꯟꯒꯁꯦ꯫ ꯑꯗꯨꯅ ꯑꯩꯅ ꯁꯤꯗ ꯌꯧꯔꯀꯥꯟꯗ ꯃꯣꯏꯒꯤ ꯃꯌꯥꯝꯁꯤ ꯎꯕꯗ ꯃꯌꯥꯝꯁꯤ ꯎꯕꯗꯁꯨ ꯌꯥꯝꯅ ꯋꯥꯈꯜ ꯑꯁꯤꯗ ꯍꯦꯟꯅ ꯂꯩꯅꯤꯡꯕꯁꯨ ꯍꯦꯟꯅ ꯄꯣꯛꯍꯜꯂꯦ꯫ ꯄꯣꯛꯑꯦ꯫ ꯊꯥ ꯑꯃꯒꯤ ꯈꯛꯇ ꯂꯥꯛꯄꯅꯤ, ꯑꯗꯨꯕꯨ ꯃꯈꯥ ꯇꯥꯅ ꯂꯩꯅꯤꯡꯉꯤ ꯑꯩ꯫ ꯆꯥꯕ ꯊꯛꯄꯗꯤ ꯀꯃꯥꯏꯅ ꯇꯧꯏ? ꯆꯥꯕ ꯊꯛꯄꯁꯦ ꯑꯩꯈꯣꯏꯒꯤꯗꯤ ꯑꯩꯈꯣꯏꯒꯤ ꯔꯦꯁꯇꯨꯔꯦꯟꯗ ꯑꯗꯨꯝ ꯄꯤꯌꯦ꯫ ꯑꯗꯨꯅ ꯑꯗꯨꯗ ꯑꯗꯨꯝ ꯆꯥꯏ꯫ ꯆꯥꯏꯕꯀꯣ? ꯑꯣꯀꯦ꯫ ꯑꯗꯒꯤ ꯑꯇꯩ ꯀꯩꯅꯣꯗꯤ ꯀꯃꯥꯏ ꯀꯃꯥꯏꯅ ꯇꯧꯏ? ꯀꯩꯅꯣꯗ ꯁꯤꯗ ꯂꯥꯛꯄ ꯍꯥꯏꯁꯦ, ꯖꯄꯥꯟꯗ ꯁꯨꯃꯥꯏꯅ ꯇ꯭ꯔꯦꯅꯤꯡ ꯂꯥꯛꯄ ꯈꯣꯠꯄ ꯇꯧꯕ ꯍꯥꯏꯁꯦ, ꯖꯄꯥꯅꯤꯁ ꯂꯦꯡꯒ꯭ꯋꯦꯖ ꯈꯪꯕ ꯈꯣꯠꯄ ꯗꯔꯀꯥꯔ ꯑꯣꯏꯗꯅ ꯑꯌꯥꯝꯕꯅ꯫ ꯑꯗꯣ ꯅꯪꯒꯤꯗꯤ ꯖꯄꯥꯅꯤꯁꯁꯨ ꯇꯝꯃꯛꯇ꯭ꯔꯤ ꯍꯥꯏ, ꯀꯃꯥꯏ ꯀꯃꯥꯏꯅ ꯇꯧꯔꯒ ꯖꯄꯥꯅꯤꯁ ꯇꯝꯃꯛꯈꯤ, ꯑꯗꯨꯒ ꯖꯄꯥꯅꯤꯁ ꯈꯤꯇꯪ ꯈꯪꯕꯒꯤ ꯈꯨꯗꯣꯡꯆꯥꯕꯅ ꯀꯃꯥꯏ ꯀꯃꯥꯏꯅ ꯇꯧꯒꯦꯗ, ꯑꯗꯨꯁꯨ ꯍꯥꯏꯐꯦꯠ ꯍꯥꯏꯕꯤꯌꯨꯅꯦ꯫ ꯑꯩꯒꯤ ꯑꯣꯏꯅꯗꯤ, ꯑꯩꯗꯤ ꯑꯁꯦꯡꯕꯗꯤ ꯖꯄꯥꯅꯤꯁꯁꯤ ꯉꯥꯡꯕꯁꯤ ꯉꯝꯖꯗꯦ, ꯗꯥꯏꯔꯦꯛ ꯑꯣꯏꯅ ꯋꯥꯔꯤ ꯁꯥꯟꯅꯔꯀꯥꯟꯗ꯫ ꯑꯗꯨꯕꯨ ꯑꯩꯗꯤ, ꯍꯥꯏꯗꯤ, ꯑꯩꯈꯣꯏꯒꯤ ꯔꯦꯁꯇꯨꯔꯦꯟꯗ ꯊꯕꯛ ꯇꯧꯖꯕꯅꯤꯅ, ꯀꯁꯇꯃꯔ ꯁꯥꯔꯚꯤꯁꯀꯤꯗꯃꯛꯇ ꯏꯁꯥꯅ ꯌꯨꯇ꯭ꯌꯨꯕꯀꯨꯝꯕ ꯀꯩꯒꯨꯝꯕꯗꯒꯤ ꯌꯦꯡꯖꯕ, ꯑꯗꯨꯗꯒꯤ, ꯑꯗꯨꯒ ꯑꯩꯈꯣꯏꯒꯤ ꯁꯔ ꯈꯣꯏ ꯖꯄꯥꯅꯤꯁ ꯂꯩꯕ, ꯃꯣꯏꯗꯒꯤꯁꯨ ꯑꯗꯨꯝ ꯍꯪꯖꯕ, ꯁꯨꯃꯥꯏꯅ ꯇꯧꯔꯒ ꯁꯥꯔꯚꯤꯁꯀꯤꯗꯃꯛꯇ ꯑꯩ ꯇꯝꯖꯕꯅꯤ꯫ ꯁꯤꯅ ꯃꯇꯦꯡ ꯑꯣꯏꯔꯒ ꯀꯝꯄꯅꯤꯅꯁꯨ ꯑꯩꯉꯣꯟꯗ ꯑꯣꯄꯣꯔꯆꯨꯅꯤꯇꯤ ꯄꯤꯕꯤꯕ, ꯁꯨꯃꯥꯏꯅ ꯑꯩꯈꯣꯏ ꯑꯅꯤ ꯁꯦꯂꯦꯛ ꯇꯧꯔꯒ this ꯌꯔꯒꯤ ꯊꯥꯕꯤꯔꯛꯄꯅꯤ, ꯖꯄꯥꯟꯁꯤꯗ ꯊꯥ ꯑꯃꯒꯤ ꯇ꯭ꯔꯦꯅꯤꯡ ꯑꯣꯏꯅ꯫ ꯑꯗꯨꯕꯨ ꯇ꯭ꯔꯦꯅꯤꯡꯁꯦ ꯀꯩ ꯀꯩ ꯇ꯭ꯔꯦꯅꯤꯡ ꯀꯩꯅꯣ ꯇꯧꯗꯣꯏꯅꯣ? ꯇ꯭ꯔꯦꯅꯤꯡꯁꯦ ꯑꯩꯈꯣꯏꯒꯤ ꯑꯩꯈꯣꯏꯒꯤ ꯀꯝꯄꯅꯤꯁꯤ ꯑꯁꯦꯡꯕꯗꯤ ꯕ꯭ꯔꯥꯟꯁꯁꯤ ꯖꯄꯥꯟꯗꯒꯤ ꯍꯧꯔꯛꯄꯅꯤ, ꯑꯗꯨꯕꯨ ꯖꯄꯥꯟꯗ ꯇꯧꯔꯤꯕ ꯁ꯭ꯇꯥꯏꯜꯁꯤꯒ ꯑꯩꯈꯣꯏꯒꯤ ꯏꯟꯗꯤꯌꯥꯗ ꯂꯩꯕ ꯕ꯭ꯔꯥꯟꯁꯁꯤꯡꯁꯦ ꯕꯦꯡꯒ꯭ꯂꯣꯔ, ꯗꯦꯜꯂꯤ, ꯆꯦꯟꯅꯥꯏ ꯀꯩꯀꯩ ꯃꯌꯥꯝ ꯂꯩꯈ꯭ꯔꯦ꯫ ꯁꯤꯒ ꯈꯔ ꯈꯦꯠꯅꯕꯗꯣ, ꯀꯟꯇ꯭ꯔꯤ ꯑꯅꯤꯁꯤꯗ ꯆꯠꯅꯔꯤꯕ ꯃꯑꯣꯡꯁꯦ ꯈꯔ ꯈꯦꯠꯅꯕꯅꯤꯅ ꯀꯝꯄꯅꯤꯁꯤ ꯁꯦꯝ ꯑꯣꯏꯔꯁꯨ ꯑꯩꯈꯣꯏꯒꯤ ꯖꯄꯥꯟꯗꯒꯤ ꯍꯧꯔꯛꯄꯅꯤꯅ ꯖꯄꯥꯟꯗꯒꯤ ꯑꯦꯛꯁꯄꯤꯔꯤꯌꯦꯟꯁꯁꯤ ꯈꯔ ꯇꯝꯃꯒ ꯑꯩꯅ ꯍꯌꯦꯡ ꯏꯟꯗꯤꯌꯥꯗ ꯍꯟꯕ ꯀꯥꯟꯗ ꯑꯩꯒꯤ ꯖꯨꯅꯤꯌꯔꯁꯤꯡꯗ ꯇꯥꯛꯄ ꯇꯝꯕ ꯑꯗꯨꯒꯤ ꯑꯦꯛꯁꯄꯤꯔꯤꯌꯦꯟꯁꯇꯨ ꯂꯧꯁꯤꯟꯖꯕ, ꯑꯗꯨꯃꯥꯏꯅ ꯑꯗꯨꯒꯤꯗꯃꯛ ꯇ꯭ꯔꯦꯅꯤꯡꯁꯦ ꯂꯥꯛꯆꯕꯅꯤ꯫ ꯃꯣꯏꯅ ꯁꯤꯗꯒꯤ ꯍꯥꯏꯐꯦꯠ ꯅꯉꯣꯟ ꯇ꯭ꯔꯦꯅꯤꯡ ꯇꯧꯕꯤꯔꯅꯤ, ꯇꯧꯕꯤꯔ ꯃꯇꯨꯡꯗ ꯍꯜꯂꯒ ꯑꯥꯗ ꯑꯃꯨꯛ ꯁꯤꯗ ꯇꯝꯃꯛꯄ ꯃꯌꯥꯝꯗꯣ ꯃꯌꯥꯝꯗ ꯁꯤꯌꯔ ꯇꯧꯔꯒ ꯑꯗꯨꯝ ꯍꯥꯏꯗꯤ ꯃꯥꯟꯅꯅꯀꯣ ꯀꯩꯅꯣ ꯇꯧꯕ ꯉꯝꯅꯕ꯫ ꯑꯣꯀꯦ, ꯑꯗꯨꯗꯤ ꯌꯥꯝ ꯐꯕ ꯀꯩꯅꯣ ꯇꯧꯕ ꯈꯨꯗꯣꯡꯆꯥꯕꯅꯤꯀꯣ꯫ ꯑꯗꯣ ꯑꯔꯣꯏꯕ ꯑꯣꯏꯅ ꯍꯥꯏꯇꯥꯔꯦꯀꯣ, ꯖꯁ ꯍꯧꯖꯤꯛ ꯅꯨꯃꯤꯠ ꯀꯌꯥꯅꯤ ꯁꯨꯔꯦ ꯉꯁꯤ ꯐꯥꯎꯕꯗ ꯃꯌꯥꯝ ꯂꯩꯔꯤꯁꯦ? ꯌꯥꯝ ꯁꯥꯡꯕꯕꯨꯗꯤ ꯅꯠꯇ꯭ꯔꯤ꯫ ꯁꯥꯡꯗ꯭ꯔꯤ꯫ ꯑꯩꯁꯦ ꯗꯦꯠ 11ꯗ ꯂꯥꯛꯈꯤꯕꯅꯤ ꯁꯤꯗ꯫ ꯑꯗꯨꯒ, 1 ꯋꯤꯛꯀꯨꯝꯕ ꯍꯥꯏ꯫ 1 ꯋꯤꯛꯀꯨꯝꯕꯅꯦꯕꯀꯣ꯫ ꯑꯗꯨꯒ ꯍꯟꯕꯅ, ꯅꯦꯛꯁ ꯃꯟꯒꯤ ꯖꯨꯂꯥꯏ ꯗꯦꯠ 5ꯇ ꯍꯟꯗꯣꯏꯅꯦ꯫ ꯗꯦꯠ 5ꯇ ꯑꯃꯨꯛ ꯍꯟꯗꯣꯏꯅꯦꯕꯀꯣ꯫ ꯑꯣꯀꯦ, ꯑꯗꯣ ꯁꯤꯒꯤ ꯊꯥ ꯑꯃꯁꯤꯗ ꯅꯪ ꯀꯩꯀꯩ ꯑꯁꯥ ꯍꯥꯏꯗꯤ ꯂꯩꯗꯅ, ꯀꯌꯥꯝꯅ ꯍꯥꯟꯅ ꯅꯪ ꯇ꯭ꯔꯦꯅꯤꯡꯕꯨꯗꯤ ꯍꯥꯏꯐꯦꯠ ꯍꯧꯕꯨꯗꯤ ꯍꯧꯔꯦꯗꯅ, ꯑꯗꯣ ꯀꯩꯀꯩ ꯖꯄꯥꯟꯁꯤꯗ ꯃꯇꯝ ꯈꯔ ꯂꯩꯔꯤꯀꯥꯟꯁꯤꯗ ꯅꯉꯣꯟꯗ ꯀꯩꯀꯩ ꯋꯥꯈꯜ ꯂꯧꯁꯤꯡ ꯑꯗꯒꯤ ꯅꯣꯂꯦꯖ ꯃꯌꯥꯝ ꯀꯔꯝ ꯀꯔꯝꯕ ꯖꯒꯥꯗ ꯗꯤꯕꯂꯞ ꯇꯧꯕ ꯉꯝꯒꯗꯧ ꯃꯥꯜꯂꯦ ꯅꯪꯅ ꯈꯟꯕꯗ? ꯑꯩꯅ ꯈꯟꯕꯗ, ꯍꯥꯏꯗꯤ ꯑꯩꯈꯣꯏꯒꯤ ꯊꯕꯛꯀꯤ ꯈꯛꯇ ꯅꯠꯇꯅ ꯑꯥꯎꯠꯁꯥꯏꯠꯀꯤꯁꯨ ꯃꯣꯏꯒꯤ ꯆꯠꯅꯔꯤꯕ, ꯍꯥꯏꯗꯤ ꯑꯁꯤꯒꯨꯝꯕꯁꯤꯁꯨ ꯈꯔ ꯇꯝꯕ ꯉꯝꯒꯅꯤ꯫ ꯍꯥꯏꯗꯤ ꯑꯣꯡꯂꯤ ꯁꯤꯒꯤ ꯗ꯭ꯌꯨꯔꯤꯡ this ꯋꯤꯛꯁꯤꯗ ꯑꯩꯅ ꯑꯗꯨꯝ ꯈꯔ ꯈꯪꯖꯕ ꯈꯦꯠꯅꯕ ꯑꯗꯨꯃꯥꯏꯅ ꯇꯝꯖꯕ ꯂꯩꯌꯦ꯫ ꯈꯦꯠꯅꯕ ꯍꯥꯏꯔ ꯑꯦꯛꯖꯥꯝꯄꯜ, ꯑꯩꯈꯣꯏꯒꯤ ꯂꯝꯕꯤꯗꯕꯨ ꯆꯠꯂꯁꯨ ꯑꯩꯈꯣꯏꯅ ꯈꯣꯡ ꯂꯝꯕꯤꯁꯤꯅ ꯍꯦꯟꯅ ꯄ꯭ꯔꯥꯏꯌꯣꯔꯤꯇꯤ ꯄꯤꯕꯗꯣ꯫ ꯖꯦꯕ꯭ꯔꯥ ꯀ꯭ꯔꯣꯁꯤꯡꯒꯤꯔ ꯅꯪ ꯍꯥꯏꯁꯦ? ꯖꯦꯕ꯭ꯔꯥ ꯀ꯭ꯔꯣꯁꯤꯡ ꯂꯥꯟꯊꯣꯛꯄꯩꯗꯨꯔꯥ? ꯍꯣꯏ, ꯑꯗꯨꯒꯨꯝꯕ ꯂꯥꯟꯊꯣꯛꯄ, ꯑꯗꯒꯤ ꯍꯣꯏ, ꯂꯝꯕꯤꯁꯦ ꯑꯩꯈꯣꯏꯅ ꯀ꯭ꯔꯣꯁ ꯇꯧꯕ ꯃꯇꯝꯗ ꯈꯣꯡꯒꯤ ꯂꯝꯕꯤ ꯋꯥꯀꯤꯡ ꯃꯤ ꯂꯥꯛꯑꯗꯤ ꯀꯥꯔꯁꯤ ꯑꯣꯏꯅ ꯁ꯭ꯇꯣꯞ ꯇꯧꯒꯅꯦꯕ꯫ ꯑꯗꯨꯗ ꯑꯩꯅꯗꯤ ꯀꯥꯔꯁꯦ ꯍꯥꯟꯅ ꯆꯠꯁꯅꯨ ꯍꯥꯏꯅ ꯑꯩ ꯂꯦꯞꯆꯕ, ꯑꯗꯨ ꯀꯥꯔꯁꯤꯅ ꯑꯩ ꯆꯠꯅꯕ ꯉꯥꯏꯔꯒ ꯂꯩꯔꯦꯕ꯫ ꯑꯗꯨꯛꯀꯤ ꯃꯇꯤꯛ ꯔꯦꯁꯄꯦꯛ ꯄꯤꯕ ꯋꯥꯀꯤꯡꯒꯤ ꯃꯤꯁꯤꯡ꯫ ꯑꯗꯨꯕꯨ ꯀꯌꯥꯃꯨꯛ ꯈꯦꯠꯅꯩ, ꯏꯟꯗꯤꯌꯥꯗꯗꯤ ꯒꯥꯔꯤ ꯍꯥꯟꯅ ꯊꯧꯅꯉꯥꯏ ꯍꯣꯠꯅꯩꯌꯦꯕ꯫ ꯋꯥꯀꯤꯡ ꯂꯝꯕꯤ, ꯋꯥꯀꯤꯡ ꯆꯠꯆꯕ ꯃꯤꯕꯨ ꯈꯪꯗꯦꯕ꯫ ꯑꯗꯨꯒꯤ ꯌꯥꯝꯅ, ꯑꯗꯨꯒꯤ ꯍꯥꯏꯔꯒꯗꯤ ꯌꯥꯝ ꯐꯩꯀꯣ꯫ ꯐꯩꯌꯦ꯫ ꯑꯗꯨꯒ ꯂꯝꯕꯤꯒꯤ ꯀꯩꯅꯣꯁꯤꯒꯤ ꯃꯇꯥꯡ ꯑꯃ ꯂꯩꯔꯦ꯫ ꯑꯗꯨꯒ ꯀꯩꯅꯣꯗꯤ ꯀꯃꯥꯏꯅ ꯇꯧꯏ? ꯑꯩꯈꯣꯏꯒꯤ ꯁꯔꯚꯤꯁ ꯍꯥꯏꯇꯥꯔꯦꯀꯣ, ꯃꯅꯨꯡꯗ ꯑꯩꯈꯣꯏꯒꯤ ꯂꯩꯔꯤꯕ ꯀꯁꯇꯃꯔꯁꯤꯡ, ꯑꯗꯒꯤ ꯁꯨꯝ ꯅꯪ ꯊꯦꯡꯅꯕ ꯍꯥꯏꯇꯥꯔꯦꯀꯣ, ꯃꯣꯏꯁꯤꯡꯁꯤꯗꯤ ꯀꯃꯥꯏꯅ ꯇꯧꯏ? ꯑꯩꯈꯣꯏꯒꯤ ꯏꯟꯗꯤꯌꯟꯁꯤꯡꯁꯤꯒ ꯑꯗꯨꯝ ꯈꯔ ꯈꯦꯠꯅꯕ꯭ꯔꯥ? ꯏꯟꯗꯤꯌꯟꯁꯤꯡꯒ ꯈꯦꯠꯅꯕ ꯍꯥꯏꯁꯦ ꯑꯗꯨꯝ, ꯍꯣꯏ, ꯑꯌꯥꯝꯕꯅ ꯑꯩꯈꯣꯏꯅ ꯁꯔꯚꯤꯁ ꯇꯧꯕꯗ ꯖꯄꯥꯅꯤꯁꯀꯤ ꯇꯧꯕꯅ ꯍꯦꯟꯅ ꯅꯨꯡꯉꯥꯏꯖꯕ ꯍꯥꯏꯇꯥꯔꯦ꯫ ꯃꯣꯏꯗꯤ ꯑꯩꯈꯣꯏꯅ ꯃꯌꯥꯝ ꯁꯣꯏꯈ꯭ꯔꯁꯨ ꯑꯩꯈꯣꯏꯅ ꯁꯣꯔꯤ ꯍꯥꯏꯈꯤꯕꯗ ꯃꯣꯏꯗꯤ ꯁꯣꯏꯈꯤꯕ ꯃꯌꯥꯝꯗꯣ ꯂꯣꯏ ꯉꯥꯛꯄꯤꯌꯦꯕ꯫ ꯏꯟꯗꯤꯌꯥꯒꯤꯅ ꯁꯣꯔꯤ ꯍꯥꯏꯔꯁꯨ, ꯍꯥꯏꯗꯤ ꯈꯔ ꯀꯩꯅꯣ ꯇꯧꯕ, ꯁꯥꯊꯤꯕ ꯀꯁꯇꯃꯔ ꯃꯤꯗꯕꯨꯗꯤ ꯍꯥꯏꯒꯗ꯭ꯔꯥ, ꯂꯩꯔꯦꯀꯣ꯫ ꯃꯤꯒꯤ ꯃꯈꯜ ꯃꯈꯜ ꯄꯣꯜꯂꯦ꯫ ꯑꯗꯨ ꯌꯥꯝ ꯀꯟꯅ ꯁꯥꯎꯕ ꯌꯥꯎꯋꯦꯕ꯫ ꯑꯗꯨꯗ ꯑꯩꯅ ꯉꯁꯤ ꯐꯥꯎꯕꯗ ꯑꯩꯒꯤ ꯀꯝꯄꯅꯤꯁꯤꯗ, ꯀꯨꯔꯥꯀꯨꯁꯤꯗ ꯊꯕꯛ ꯇꯧꯔꯛꯄꯗ ꯆꯍꯤ 2 ꯁꯨꯔꯦ ꯑꯩꯅ ꯀꯝꯄꯅꯤꯁꯤꯗ ꯇꯧꯔꯛꯄꯁꯤꯗ, ꯏꯟꯗꯤꯌꯥ ꯒꯦꯁꯇꯤ ꯑꯗꯨꯝ ꯁꯥꯎꯔꯛꯄ ꯌꯥꯝ ꯌꯥꯎꯈ꯭ꯔꯦ, ꯁꯣꯔꯤ ꯍꯥꯏꯔꯁꯨ꯫ ꯖꯄꯥꯅꯤꯁꯇꯤ ꯌꯥꯝꯅ ꯕꯤꯒ ꯃꯤꯁꯇꯦꯛ ꯑꯣꯏꯔꯁꯨ ꯑꯩꯈꯣꯏꯅ ꯁꯣꯔꯤ ꯍꯦꯛ ꯍꯥꯏꯈ꯭ꯔꯕ, ꯖꯄꯥꯅꯤꯁꯅ ꯁꯥꯎꯕ ꯑꯩ ꯑꯃꯐꯥꯎ ꯊꯦꯡꯅꯔꯛꯇ꯭ꯔꯤ꯫ ꯁꯨꯃꯥꯏꯅ ꯃꯣꯏꯅ ꯌꯥꯝꯅ ꯄꯣꯂꯥꯏꯠ, ꯃꯤꯕꯨ ꯉꯥꯛꯄꯤꯕ ꯍꯩꯕ, ꯔꯦꯁꯄꯦꯛ ꯇꯨ ꯏꯆ ꯑꯗꯔ, ꯌꯥꯝꯅ ꯑꯟꯗꯔꯁꯇꯦꯟꯗꯤꯡ ꯂꯩꯕ, ꯑꯁꯨꯃꯥꯏꯅ ꯇꯧꯕꯁꯤ ꯗꯤꯐꯔꯦꯟꯁ ꯍꯥꯏꯇꯥꯔꯦ꯫ ꯀꯩꯅꯣꯁꯦ, ꯑꯩꯈꯣꯏ ꯏꯟꯗꯤꯌꯥꯗꯗꯤ ꯇꯤꯞꯁ ꯀꯩꯅꯣꯒꯨꯝꯕꯁꯨ ꯇꯧꯋꯤꯗꯅ, ꯑꯗꯣ ꯁꯤꯗꯗꯤ ꯑꯝꯇ ꯀꯩꯅꯣ, ꯅꯪꯅ ꯊꯦꯡꯁꯨ ꯎꯁꯨ ꯎꯔꯝꯃꯣꯏꯀꯣ, ꯇꯧꯗꯦꯀꯣ ꯑꯌꯥꯝꯕꯅ? ꯍꯧꯖꯤꯛ ꯐꯥꯎꯕꯗꯗꯤ ꯎꯗꯦ꯫ ꯇꯧꯁꯨ ꯇꯧꯅꯗꯦ꯫ ꯇꯧꯁꯨ ꯇꯧꯅꯗꯦ ꯍꯥꯏꯇꯥꯔꯦ꯫ ꯑꯗꯨꯃꯥꯏꯅ ꯍꯥꯏꯀꯣ꯫ ꯑꯗꯨꯝꯕ ꯃꯌꯥꯝ꯫ ꯑꯗꯒꯤ, ꯍꯣꯏ, ꯑꯗꯨꯗꯤ ꯐꯔꯦ꯫ ꯑꯗꯣ ꯑꯔꯣꯏꯕ ꯑꯣꯏꯅꯀꯣ, ꯃꯌꯥꯝꯗ ꯀꯩꯀꯩ ꯍꯥꯏꯅꯤꯡꯉꯤ? ꯍꯥꯏꯗꯤ, ꯑꯩ ꯖꯁ ꯅꯪ ꯉꯁꯤ ꯁꯤꯗ ꯂꯥꯛꯏꯕ, ꯍꯥꯏꯗꯤ ꯌꯦꯡꯕꯤꯔꯤꯕ ꯃꯌꯥꯝ, ꯌꯨꯝꯗ ꯂꯩꯍꯧꯔꯤꯕꯕꯨ ꯑꯣꯏꯔꯣ, ꯅꯪꯅ ꯑꯔꯣꯏꯕ ꯑꯣꯏꯅ ꯃꯌꯥꯝꯗ ꯀꯩꯀꯩ ꯍꯥꯏꯅꯤꯡꯉꯤ? ꯌꯦꯡꯕꯤꯔꯤꯕ ꯃꯌꯥꯝꯗ ꯑꯩꯅ ꯃꯦꯁꯦꯖ ꯄꯤꯖꯅꯤꯡꯕꯗꯤ, ꯃꯌꯥꯝꯁꯨ ꯖꯄꯥꯟꯒꯤ ꯑꯦꯛꯁꯄꯤꯔꯤꯌꯦꯟꯁꯁꯤ ꯌꯦꯡꯕꯤꯌꯨ꯫ ꯑꯗꯨꯒꯤ ꯈꯦꯠꯅꯕꯁꯤ, ꯑꯗꯨꯅ ꯍꯥꯏꯗꯤ ꯏꯟꯇꯔꯦꯁ ꯂꯩꯕ ꯃꯤꯁꯤꯡꯅ ꯌꯨꯇ꯭ꯌꯨꯕꯇꯒꯤ ꯀꯔꯤꯗꯒꯤ ꯅꯦꯠ, ꯍꯧꯖꯤꯛ ꯃꯣꯕꯥꯏꯜ ꯐꯣꯟ ꯅꯦꯠꯀꯤ ꯃꯇꯝꯅꯤ, ꯑꯗꯨꯝ ꯇꯝꯕꯤꯕ ꯌꯥꯏ꯫ ꯂꯣꯟꯁꯦꯀꯣ, ꯑꯗꯨꯒ, ꯂꯣꯟꯁꯤꯅ ꯍꯥꯏꯗꯤ ꯂꯣꯟꯒꯨꯝꯕ ꯃꯌꯥꯝꯗ ꯂꯣꯟꯁꯦ ꯇꯝꯁꯤꯟꯕ ꯀꯥꯟꯅꯅꯤ ꯍꯥꯏꯅꯤꯡꯉꯤꯔꯥ? ꯂꯣꯟ ꯇꯝꯁꯤꯟꯕꯁꯤ ꯌꯥꯝꯅ ꯀꯥꯟꯅꯩ꯫ ꯑꯩꯁꯨ ꯀꯩꯒꯨꯝꯕ ꯖꯄꯥꯅꯤꯁ ꯉꯥꯡꯕ ꯉꯝꯃꯕ, ꯑꯩꯁꯤ ꯁꯤꯗ ꯑꯗꯨꯝ ꯊꯕꯛ ꯇꯧꯕ ꯌꯥꯏꯑꯕ, ꯑꯣꯄꯣꯔꯆꯨꯅꯤꯇꯤ ꯀꯝꯄꯜꯁꯔꯤ ꯄꯤꯒꯅꯦꯕ꯫ ꯑꯗꯨ ꯑꯩ ꯉꯥꯡꯕ ꯉꯝꯗꯕꯅꯤꯅ ꯊꯥ ꯑꯃꯒꯤ ꯇ꯭ꯔꯦꯅꯤꯡꯅꯦ꯫ ꯀꯩꯒꯨꯝꯕ ꯑꯩ ꯍꯣꯠꯅꯒꯦꯗꯤ ꯈꯜꯂꯤ, ꯍꯣꯠꯅꯔꯒ ꯀꯩꯒꯨꯝꯕ ꯑꯩꯅ ꯉꯥꯡꯕ ꯍꯩꯔꯕ, ꯑꯩ ꯁꯤꯗ ꯑꯗꯨꯝ ꯊꯕꯛ ꯇꯧꯒꯅꯤ꯫ ꯃꯔꯝꯗꯤ ꯑꯩ ꯁꯤꯗ ꯇꯧꯕꯅ ꯍꯦꯟꯅ ꯄꯥꯝꯖꯩꯕ꯫ ꯅꯨꯡꯉꯥꯏꯖꯕꯗꯣꯀꯣ꯫ 1 ꯋꯤꯛ ꯈꯛꯇ ꯁꯨꯔꯦ, ꯑꯁꯤꯐꯥꯎꯗ ꯑꯩ ꯂꯩꯅꯤꯡꯉꯤ, ꯊꯥ ꯑꯃꯁꯤꯗ ꯑꯩ ꯄꯦꯜꯂꯣꯏ ꯍꯥꯏꯅ ꯈꯟꯖꯔꯦ꯫ ꯑꯗꯨꯒ ꯗꯥ ꯔꯥꯖ ꯕꯣꯕꯣꯒꯤꯁꯨ ꯃꯥꯒꯤ ꯔꯥꯖ ꯕꯣꯕꯣ ꯕ꯭ꯂꯣꯛ ꯍꯥꯏꯅ ꯂꯩꯕꯅꯤ, ꯃꯥꯒꯤ ꯚꯤꯗꯤꯑꯣꯁꯤꯡꯗꯒꯤꯁꯨ ꯑꯗꯨꯝ ꯌꯦꯡꯕꯤꯔꯒ ꯈꯪꯕꯤꯌꯨ ꯖꯄꯥꯟꯒꯤ ꯃꯇꯥꯡꯗ꯫ ꯚꯤꯗꯤꯑꯣ ꯑꯩꯒꯤ ꯁꯤ ꯆꯦꯅꯦꯜꯁꯤ ꯊꯦꯡꯅꯕꯗꯒꯤ ꯑꯩꯉꯣꯟꯗ ꯀꯩꯅꯣ ꯇꯧꯔꯛꯏꯅꯦꯕꯀꯣ ꯅꯪꯁꯨ꯫ ꯍꯣꯏ꯫ Thank you, thank you. ꯍꯣꯏ, ꯐꯔꯦ ꯑꯗꯨꯗꯤꯀꯣ, ꯁꯨꯃꯥꯏꯅ ꯀꯩꯅꯣ ꯇꯧꯕꯒꯤ ꯉꯥꯏꯍꯥꯛ ꯋꯥꯔꯤ ꯋꯥꯇꯥꯏ ꯁꯥꯟꯅꯕ ꯍꯥꯏꯇꯥꯔꯦꯀꯣ, ꯑꯩꯈꯣꯏ ꯐꯪꯖꯕꯁꯤ ꯑꯩꯁꯨ ꯌꯥꯝ ꯅꯨꯡꯉꯥꯏ꯫ ꯑꯗꯣ ꯍꯌꯦꯡ ꯐꯖꯅ ꯊꯥ ꯑꯃꯒꯤ ꯇ꯭ꯔꯦꯅꯤꯡꯁꯦ ꯁꯤꯗ ꯐꯖꯅ ꯍꯣꯠꯅꯔꯣ, ꯑꯗꯨꯒ ꯖꯄꯥꯅꯤꯁ ꯈꯔꯁꯨ, ꯖꯄꯥꯅꯤꯁꯇꯪ ꯅꯠꯇꯅ ꯇꯣꯉꯥꯟ ꯇꯣꯉꯥꯟꯕ ꯁ꯭ꯀꯤꯜ ꯃꯌꯥꯝ ꯑꯃꯀꯣ, ꯅꯣꯏꯒꯤ ꯍꯌꯦꯡ ꯃꯌꯥꯝ ꯑꯃ ꯀꯩꯅꯣ ꯇꯧꯕ ꯁꯣꯏꯗꯅ ꯉꯝꯒꯅꯤꯅ ꯈꯜꯂꯦ ꯍꯥꯏꯇꯥꯔꯦꯀꯣ꯫ ꯑꯩꯈꯣꯏꯒꯤ ꯌꯥꯝ ꯈꯦꯠꯅꯕ ꯃꯌꯥꯝ ꯑꯃ ꯂꯩꯕꯅꯤꯅ꯫ ꯐꯔꯦ, ꯑꯗꯨꯗꯤ ꯐꯖꯅ ꯅꯨꯡꯉꯥꯏꯅꯀꯣ, ꯐꯖꯅ ꯇ꯭ꯔꯦꯅꯤꯡ ꯂꯣꯏꯔꯒ ꯍꯟꯗ꯭ꯔꯤꯀꯥꯟ ꯃꯔꯛꯁꯤꯗ, ꯍꯣꯏ, ꯇꯥꯟꯖꯥ ꯐꯪꯉꯒꯗꯤ ꯑꯃꯨꯛ ꯊꯦꯡꯅꯕꯒꯤ ꯇꯥꯟꯖꯥꯁꯨ ꯐꯪꯕ ꯌꯥꯏ, ꯑꯗꯨꯕꯨ ꯃꯊꯪ ꯂꯥꯛꯄꯗ ꯑꯃꯨꯛ ꯊꯦꯡꯅꯕ ꯍꯥꯏꯗꯨꯅꯤꯀꯣ꯫ ꯁꯤꯗ ꯂꯥꯛꯑꯗꯤ ꯍꯣꯏ꯫ ꯃꯅꯤꯄꯨꯔꯒꯤ ꯂꯩꯕꯁꯤꯡ, ꯇꯣꯀꯤꯌꯣꯗ ꯃꯌꯥꯝꯀꯣ꯫ ꯂꯩꯕꯁꯤꯡꯁꯨ ꯑꯩꯁꯨ ꯊꯦꯡꯅꯅꯤꯡꯉꯤ꯫ ꯍꯟꯗꯛꯇꯤ ꯊꯦꯡꯅꯕ ꯉꯝꯗ꯭ꯔꯦ, ꯃꯌꯥꯝꯁꯨ ꯊꯕꯛ ꯆꯤꯟꯅꯕꯅ꯫ ꯑꯩꯁꯨ ꯃꯇꯝ ꯈꯔꯒꯤ ꯈꯛꯇ ꯑꯣꯏꯕꯅꯤ꯫ ꯉꯁꯤ ꯑꯩꯒꯤ ꯑꯣꯐ ꯐꯪꯖꯕꯁꯤꯗ ꯗꯥ ꯔꯥꯖ ꯃꯣꯃꯣꯒ ꯃꯄꯥꯟꯗ ꯈꯔ ꯀꯣꯏꯕ ꯄꯨꯕꯤꯌꯣ ꯍꯥꯏ ꯔꯤꯀ꯭ꯋꯦꯁ ꯇꯧ ꯁꯨꯃꯥꯏꯅ ꯇꯧꯔꯒ ꯂꯥꯛꯃꯤꯟꯅꯖꯕꯅꯤ꯫ ꯑꯔꯣꯏꯕ ꯑꯣꯏꯅ ꯑꯩꯕꯨ ꯃꯐꯝꯁꯤꯗ ꯌꯧꯕꯤꯔꯛꯄꯗ ꯑꯩꯕꯨ ꯃꯇꯦꯡ ꯄꯥꯡꯕꯤꯔꯛꯄ ꯗꯥ ꯔꯥꯖ ꯕꯣꯕꯣ, ꯗꯥ ꯔꯥꯖ ꯕꯣꯕꯣꯒꯤ ꯕ꯭ꯔꯗꯔ ꯗꯥ ꯆꯤꯇ꯭ꯔ ꯑꯦꯟ ꯆꯦ ꯀꯤꯔꯟꯃꯂꯥ ꯑꯦꯟ ꯑꯩꯒꯤ ꯀꯝꯄꯅꯤꯒꯤ ꯑꯩꯈꯣꯏꯒꯤ ꯁꯔ ꯕꯣꯁ, ꯃꯈꯣꯏꯁꯤꯗ ꯊꯥꯕꯤꯔꯛꯄ ꯃꯌꯥꯝ ꯈꯨꯗꯤꯡꯃꯛꯄꯨ ꯑꯩꯅ ꯊꯥꯒꯠꯄ ꯐꯣꯡꯗꯣꯛꯆꯔꯤ꯫ ꯌꯦꯡꯕꯤꯔꯤꯕ ꯃꯌꯥꯝꯁꯨ ꯇ꯭ꯔꯥꯏ ꯇꯧꯕꯤꯌꯨ, ꯖꯄꯥꯟꯒꯤ ꯑꯦꯛꯁꯄꯤꯔꯤꯌꯦꯟꯁ ꯌꯦꯡꯕꯤꯌꯨ꯫ ꯕꯥꯏ꯫